ꯃꯊꯪꯗ ꯃꯨꯂꯛꯆꯔꯤ ꯁꯛꯍꯦꯟꯕ ꯕꯨꯠ ꯐꯤꯂꯝ ꯑꯁꯤꯗꯒꯤ ꯔꯟꯕꯤꯔ ꯊꯧꯅꯥ ꯑꯃꯗꯤ ꯄꯨꯁꯄꯔꯥꯅꯤ ꯑꯅꯤꯒꯤ ꯑꯄꯨꯟꯕ ꯈꯣꯟꯖꯦꯜꯗ ꯈꯥꯏꯗꯦꯝ ꯏꯃꯣꯒꯤ ꯃꯌꯦꯛꯇ ꯔꯟꯕꯤꯔ ꯊꯧꯅꯥꯅ ꯁꯩꯔꯥꯡꯂꯤꯕ ꯏꯁꯩ ꯑꯃꯈꯛ ꯂꯧꯈꯠꯆꯔꯤ, ꯇꯥꯃꯤꯟꯅꯁꯤ꯫
ꯃꯊꯪꯗ ꯃꯨꯂꯈꯨꯠꯆꯔꯤ ꯔꯨꯃꯥꯜ ꯐꯤꯂꯝ ꯑꯁꯤꯗꯒꯤ ꯁꯨꯔꯦꯟ ꯑꯃꯗꯤ ꯄꯨꯁꯄꯔꯥꯅꯤ ꯑꯅꯤꯒꯤ ꯄꯨꯟꯕ ꯈꯣꯟꯖꯦꯜꯗ ꯑꯣꯖꯤꯠ ꯀꯨꯃꯥꯔ ꯏꯂꯥꯡꯕꯝꯒꯤ ꯃꯌꯦꯛꯇ ꯅꯅꯥꯎ ꯁꯒꯣꯜ ꯃꯥꯡꯅ ꯁꯔꯥꯡꯂꯩꯕ ꯏꯁꯩ ꯑꯃ ꯐꯣꯡꯗꯣꯛꯄ ꯉꯝꯗ꯭ꯔꯕ ꯑꯩꯒꯤ ꯅꯨꯡꯁꯤꯕꯁꯦ ꯋꯥꯍꯩꯅ ꯐꯣꯡꯗꯣꯛꯄ ꯉꯝꯗ꯭ꯔꯕ ꯑꯩꯒꯤ ꯅꯨꯡꯁꯤꯕꯁꯦ ꯔꯥꯁꯤꯅ ꯌꯣꯝꯂꯕ ꯏꯃꯤꯠꯁꯤꯅ ꯐꯣꯡꯂꯕꯅꯤ 미ꯠꯌꯦꯡꯗꯨꯅ ꯎꯔꯤꯕ ꯑꯩꯒꯤ ꯊꯃꯣꯏ ꯊꯥꯗꯣꯛꯄꯁꯨ ꯉꯝꯂꯔꯣꯏ ꯅꯍꯥꯛꯄꯨ ꯅꯪꯕꯨ ꯊꯥꯗꯣꯛꯄꯁꯨ ꯉꯝꯂꯔꯣꯏ ꯑꯩꯒꯤ ꯄꯨꯟꯁꯤꯅ ꯂꯩꯔꯤ ꯃꯈꯩ ꯂꯦꯞꯂꯕꯅꯤ ꯅꯪꯒꯤꯗꯃꯛ ꯆꯨꯝꯕꯤꯔꯒ ꯂꯩꯔꯥꯡꯕꯨ ꯆꯨꯝꯕꯤꯔꯒ ꯅꯥꯆꯣꯝꯕꯨ ꯂꯪꯊꯣꯛꯄꯤꯅꯨ ꯂꯃꯈꯥꯡꯗ ꯂꯩꯔꯥꯡ ꯂꯩꯅ ꯀꯪꯈꯤꯅꯤ ꯂꯩꯅ ꯑꯥꯔꯊꯅ ꯌꯨꯝꯂꯕ ꯆꯤꯟꯕꯥꯟ ꯃꯤꯠꯌꯦꯡꯗꯨꯅ ꯎꯔꯤꯕ ꯑꯩꯒꯤ ꯊꯃꯣꯏ ꯀꯔꯤꯒꯤ ꯂꯠꯅꯔꯤꯕ ꯑꯩꯕꯨ ꯇꯠꯇꯅ ನತ್ತೆ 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 ಲಗ್ನವ ನತ್ತೆ ತಂಗಿ ಬಿಕ್ಕಿಂಶೆ ನತ್ತೆ ಹುರಾನ್ ಬನತ್ತೆ ನಂಗಿ ಥಮುಯಿದೋ ಕೊಂಥಬನಿ ಐಸೆ ನಾಂಗೊಂದ ಕೊಂಥಬನಿ ನಾಂಗೊಂದ
ꯃꯊꯪꯗ ꯂꯧꯈꯠꯆꯔꯤ ꯃꯤꯀꯨꯞ 2ꯗꯒꯤ ꯐꯤꯂꯝ ꯑꯁꯤꯗꯒꯤ ꯗꯤꯅꯦꯁ ꯑꯃꯗꯤ ꯄꯨꯁꯄꯔꯥꯅꯤ ꯑꯅꯤꯒꯤ ꯑꯄꯨꯟꯕ ꯈꯣꯟꯖꯦꯜꯗ ꯁꯛꯃꯤꯟꯅꯔꯤꯕ ꯏꯁꯩ ꯑꯃꯈꯛ ꯇꯥꯃꯤꯟꯅꯁꯤ. ꯅꯨꯡꯁꯤꯗꯀꯣ ꯅꯨꯡꯁꯤꯕꯤ ꯅꯪꯁꯦ ꯄꯥꯝꯃꯣꯏꯗꯀꯣ ꯄꯥꯝꯃꯨꯕꯤ ꯅꯨꯡꯁꯤꯗꯀꯣ ꯅꯨꯡꯁꯤꯕ ꯅꯪꯁꯦ ꯄꯥꯝꯃꯣꯏꯗꯀꯣ ꯄꯥꯝꯃꯨꯕ ꯂꯩꯔꯝꯒꯅꯤ ꯊꯥꯖꯗꯦ ꯅꯪꯒꯨꯝꯅ ꯅꯨꯡꯁꯤꯕꯤ ꯑꯃ ꯂꯩꯔꯝꯒꯅꯤ ꯊꯥꯖꯗꯦ ꯅꯪꯒꯨꯝꯅ ꯈꯣꯏꯗꯕ ꯑꯃ ꯅꯨꯡꯁꯤꯗꯀꯣ ꯅꯨꯡꯁꯤꯕꯤ ꯅꯪꯁꯦ ꯄꯥꯝꯃꯣꯏꯗꯀꯣ ꯄꯥꯝꯃꯨꯕꯤ ꯅꯨꯡꯁꯤꯗꯀꯣ ꯅꯨꯡꯁꯤꯕ ꯅꯪꯁꯦ ꯄꯥꯝꯃꯣꯏꯗꯀꯣ ꯄꯥꯝꯃꯨꯕ ꯆꯠꯂꯨꯅꯦ ꯅꯤꯡꯊꯤꯕꯤ ꯏꯃꯥꯡꯗ ꯁꯥꯊꯦꯛ ꯑꯗꯣ ꯁꯨꯝꯍꯠꯂꯤꯅꯦ ꯂꯣꯄꯨꯅꯦ ꯅꯨꯡꯁꯤꯕ ꯑꯃꯨꯛꯇ ꯃꯤꯅꯨꯡ ꯑꯗꯣ ꯉꯥꯎꯏꯅꯦ ꯆꯠꯂꯨꯅꯦ ꯅꯤꯡꯊꯤꯕꯤ ꯏꯃꯥꯡꯗ ꯁꯥꯊꯦꯛ ꯑꯗꯣ ꯁꯨꯝꯍꯠꯂꯤꯅꯦ ꯂꯣꯄꯨꯅꯦ ꯅꯨꯡꯁꯤꯕ ꯑꯃꯨꯛꯇ ꯃꯤꯅꯨꯡ ꯑꯗꯣ ꯉꯥꯎꯏꯅꯦ ꯅꯪꯒꯤ ꯁꯥꯊꯦꯛꯀꯤ ꯏꯔꯣꯟꯅꯨꯡꯗ ꯉꯥꯎꯗꯨꯅ ꯂꯩꯖꯒꯦ ꯃꯄꯣꯛꯁꯤꯃ ꯅꯪꯒꯤ ꯅꯨꯡꯁꯤꯂꯥꯡꯗ ꯇꯥꯔꯕꯤ 이닝 땀라비 아이하니 ꯅꯪꯅ ꯑꯩꯒꯤ ꯊꯋꯥꯏꯅꯤ ꯅꯪꯅ ꯑꯩꯒꯤ ꯄꯨꯟꯁꯤꯅꯤ ꯅꯨꯡꯁꯤꯗꯀꯣ ꯅꯨꯡꯁꯤꯕꯤ ꯅꯪꯁꯦ ꯄꯥꯝꯃꯣꯏꯗꯀꯣ ꯄꯥꯝꯃꯨꯕꯤ ꯅꯨꯡꯁꯤꯗꯀꯣ ꯅꯨꯡꯁꯤꯕ ꯅꯪꯁꯦ ꯄꯥꯝꯃꯣꯏꯗꯀꯣ ꯄꯥꯝꯃꯨꯕ ꯅꯪꯗꯤ ꯑꯍꯤꯡꯒꯤ ꯊꯥꯖꯅꯤ ꯅꯉꯥꯟꯅ ꯊꯃꯣꯏꯕꯨ ꯏꯪꯍꯟꯕꯤꯅꯤ ꯅꯪꯗꯤ ꯑꯌꯨꯛꯀꯤ ꯀꯣꯔꯧꯅꯤ ꯅꯉꯥꯜꯅ ꯄꯨꯟꯁꯤꯕꯨ ꯂꯝꯖꯤꯡꯕꯅꯤ ꯅꯪꯗꯤ ꯑꯍꯤꯡꯒꯤ ꯊꯥꯖꯅꯤ ꯅꯉꯥꯜꯅ ꯊꯃꯣꯏꯕꯨ ꯏꯪꯍꯟꯕꯤꯅꯤ ꯅꯪꯗꯤ ꯑꯌꯨꯛꯀꯤ ꯀꯣꯔꯧꯅꯤ ꯅꯉꯥꯜꯅ ꯄꯨꯟꯁꯤꯕꯨ ꯂꯝꯖꯤꯡꯕꯅꯤ ꯅꯪꯒ ꯇꯝꯅꯔꯒ ꯋꯥꯖꯩ ꯄꯨꯛꯅꯤꯡꯅ ꯅꯪꯒ ꯇꯝꯅꯔꯒ ꯋꯥꯖꯩ ꯄꯨꯛꯅꯤꯡꯅ ꯅꯪꯒ ꯂꯣꯏꯅꯕꯅ ꯄꯦꯟꯖꯩꯅꯦ ꯊꯃꯣꯏꯅ ꯅꯪꯅ ꯑꯩꯒꯤ ꯊꯋꯥꯏꯅꯤ ꯅꯪꯅ ꯑꯩꯒꯤ ꯄꯨꯟꯁꯤꯅꯤ ꯅꯨꯡꯁꯤꯗꯀꯣ ꯅꯨꯡꯁꯤꯕꯤ ꯅꯪꯁꯦ ꯄꯥꯝꯃꯣꯏꯗꯀꯣ ꯄꯥꯝꯃꯨꯕꯤ ꯅꯨꯡꯁꯤꯗꯀꯣ ꯅꯨꯡꯁꯤꯕ ꯅꯪꯁꯦ ꯄꯥꯝꯃꯣꯏꯗꯀꯣ ꯄꯥꯝꯃꯨꯕ ꯂꯩꯔꯝꯒꯅꯤ ꯊꯥꯖꯗꯦ ꯅꯪꯒꯨꯝꯅ ꯅꯨꯡꯁꯤꯕꯤ ꯑꯃ ꯂꯩꯔꯝꯒꯅꯤ ꯊꯥꯖꯗꯦ
ꯅꯨꯡꯁꯤꯗꯀꯣ ꯅꯨꯡꯁꯤꯕꯤ ꯅꯪꯁꯦ ꯄꯥꯝꯃꯣꯏꯗꯀꯣ ꯄꯥꯝꯃꯣꯏ ꯅꯨꯡꯁꯤꯗꯀꯣ ꯅꯨꯡꯁꯤꯕ ꯅꯪꯁꯦ ꯄꯥꯝꯃꯣꯏꯗꯀꯣ ꯄꯥꯝꯃꯨꯕ ꯃꯊꯪꯗ ꯃꯨꯂꯛꯆꯔꯤ ꯂꯝꯍꯦꯝꯗ ꯈꯣꯏꯃꯨ ꯐꯤꯂꯝ ꯑꯁꯤꯗꯒꯤ ꯁꯨꯔꯦꯟ ꯌꯨꯝꯅꯥꯝꯒꯤ ꯅꯥꯏꯇꯣꯝ ꯈꯣꯟꯖꯦꯜꯗ ꯁꯛꯂꯤꯕ ꯏꯁꯩ ꯑꯃꯈꯛ ꯂꯧꯈꯠꯆꯔꯤ ꯇꯥꯃꯤꯟꯅꯁꯤ. ꯄꯨꯟꯁꯤꯒꯤ ꯑꯁꯥꯅ ꯑꯁꯨꯝ ꯀꯥꯏꯈ꯭ꯔꯕꯗ ꯉꯁꯤꯗꯤ ꯍꯤꯡꯕꯒꯤ ꯃꯍꯥꯎ ꯃꯌꯦꯡ ꯇꯥꯔꯛꯂꯦ. ꯀꯥꯎꯕꯗꯤ ꯉꯝꯗꯦ ꯅꯨꯡꯁꯤꯗꯕꯁꯨ ꯉꯝꯗꯦ. ꯀꯥꯎꯕꯁꯨ ꯉꯝꯗꯦ ꯅꯨꯡꯁꯤꯗꯕꯁꯨ ꯉꯝꯗꯦ ꯃꯁꯤꯕꯨ ꯀꯧꯕꯔ ꯅꯨꯡꯁꯤꯕ ꯑꯩꯒꯤ ꯅꯪꯅꯗꯤ ꯑꯉꯥꯡ ꯑꯣꯏꯔꯤꯉꯩ ꯀꯌꯥꯗꯤ ꯅꯨꯡꯁꯤꯖꯩ. ꯂꯩꯁꯥ ꯃꯄꯨꯡ ꯐꯥꯔꯛꯄꯗ ꯑꯩꯅ ꯋꯥꯖꯩ. ꯅꯪꯅꯗꯤ ꯑꯉꯥꯡ ꯑꯣꯏꯔꯤꯉꯩ ꯀꯌꯥꯗꯤ ꯅꯨꯡꯁꯤꯖꯩ. ꯂꯩꯁꯥ ꯃꯄꯨꯡ ꯐꯥꯔꯛꯄꯗ ꯑꯩꯅ ꯋꯥꯖꯩ. ꯂꯩꯀꯥꯏꯒꯤ ꯏꯆꯜꯅꯤ ꯍꯥꯏꯔꯕꯁꯨ ꯂꯩꯀꯥꯏꯒꯤ ꯏꯆꯜ ꯑꯣꯏꯔꯕꯁꯨ ꯅꯪꯕꯨꯗꯤ ꯑꯩꯒꯤꯗꯤ ꯈꯟꯖꯔꯨꯏ. ꯀꯥꯎꯕꯗꯤ ꯉꯝꯗꯦ ꯅꯨꯡꯁꯤꯗꯕꯁꯨ ꯉꯝꯗꯦ. ꯀꯥꯎꯕꯁꯨ ꯉꯝꯗꯦ ꯅꯨꯡꯁꯤꯗꯕꯁꯨ ꯉꯝꯗꯦ ꯃꯁꯤꯕꯨ ꯀꯧꯕꯔ ꯅꯨꯡꯁꯤꯕ. ꯅꯨꯡꯁꯤ ꯈꯪꯗꯦ ꯑꯩꯕꯨ ꯋꯥꯍꯜꯂꯤ ꯅꯤꯡꯁꯤꯡꯍꯜꯂꯤ ꯍꯧꯈ꯭ꯔ ꯋꯥꯔꯤ. ꯅꯤꯡꯁꯤꯡꯂꯛꯄ ꯃꯤꯀꯨꯞ ꯈꯨꯗꯤꯡ ꯁꯤꯟꯊꯍꯜꯂꯦ. ꯃꯤꯠꯂꯨꯄꯤꯔꯥ ꯂꯦꯞꯍꯧꯔꯦ ꯇꯣꯔꯕꯥꯟꯁꯤꯗ ꯏꯊꯟꯅꯗ ꯅꯤꯡꯕ ꯀꯥꯏꯅ ꯅꯨꯡꯁꯤ ꯃꯥꯏꯀꯩꯗꯕꯨ ꯌꯦꯡꯗꯨꯅ ꯀꯥꯎꯕꯗꯤ ꯉꯝꯗꯦ ꯅꯨꯡꯁꯤꯗꯕꯁꯨ ꯉꯝꯗꯦ. ꯀꯥꯎꯕꯁꯨ ꯉꯝꯗꯦ ꯅꯨꯡꯁꯤꯗꯕꯁꯨ ꯉꯝꯗꯦ ꯃꯁꯤꯕꯨ ꯀꯧꯕꯔ ꯅꯨꯡꯁꯤꯕ ꯑꯩꯒꯤ. ꯃꯊꯪꯗ ꯃꯨꯂꯛꯆꯔꯤ ꯏꯗꯣꯝ ꯆꯠꯆꯔꯒꯦ ꯐꯤꯂꯝ ꯑꯁꯤꯗꯒꯤ ꯕꯤꯀ꯭ꯔꯝ ꯑꯗꯤꯇ꯭ꯌ ꯑꯃꯗꯤ ꯔꯣꯁꯤꯕꯤꯅꯥꯅꯤꯒꯤ ꯑꯄꯨꯟꯕ ꯈꯣꯟꯖꯦꯜꯗ ꯕ꯭ꯔꯣꯖꯦꯟꯗ꯭ꯔꯣ ꯋꯥꯍꯦꯡꯁꯥꯒꯤ ꯃꯌꯦꯛꯇ ꯒꯣꯄꯤ ꯀꯣꯛꯅ ꯁꯩꯔꯥꯡꯂꯤꯕ ꯏꯁꯩ ꯑꯃ ꯂꯧꯈꯠꯆꯔꯤ ꯇꯥꯃꯤꯟꯅꯁꯤ.
ಇದೋ ಚಚ್ಚರಗೆ ಇದೋ ಚಚ್ಚರಗೆ lamthungpham khandraba lambi sheda aina maram oiduna nangbudi amo wahallaroi idom chacharage ngashidi idom chacharage ngashidi चचरगे ಇದೋ ಚಚ್ಚರಗೆ ಇದೋ ಚಚ್ಚರಗೆ lamthungpham khandraba lambi sheda aina maram oiduna nangbudi amo idom chacharage ngashidi idom chacharage ngashidi idom chacharage ngashidi Mathangna lokuchari ai amuk halakini film asidagi huidrom nawena saglibai sei Donesor Koncham ge mayekta ji Surchandra Saramana sarang libai sei makhak lokuchari taminesi
ꯆꯝꯂꯕ ꯋꯥꯍꯩ ꯑꯃꯅ ꯑꯩꯒꯤ ꯋꯥꯈꯜ ꯂꯩꯇꯥꯍꯟꯗꯔꯦ ꯑꯩꯒꯤ ꯋꯥꯈꯜ ꯂꯩꯇꯥꯍꯟꯗꯔꯦ ꯑꯁꯤꯔꯅꯦ ꯅꯨꯡꯁꯤꯕ ꯍꯥꯏꯕꯗꯨ ꯑꯩꯒꯤ ꯊꯃꯣꯏ ꯄꯨꯡꯉꯥꯎ ꯉꯥꯎꯍꯜꯂꯦ ꯅꯪꯒꯤ ꯃꯣꯃꯣꯟ ꯅꯣꯛꯂꯛꯄꯅ ꯇꯧꯅ ꯑꯩꯒꯤ ꯊꯃꯣꯏ ꯂꯥꯡꯇꯛꯅꯍꯜꯂꯦ ꯑꯩꯒꯤ ꯊꯃꯣꯏ ꯂꯥꯡꯇꯛꯅꯍꯜꯂꯦ Mashik mangalni nangdi Thamoida thokliba thajani Ayuki mengla mashik mangalni nangdi Thamoida thokliba thajani Hingli aina nang tagi oina hingli aina nang tagi oina thamjage nang tabu chetna thamoi nungda yengjage nungshi nungshina nungsibi nangi shatamshe Nangi momo noglakpana tauna Aigi thamoy langtaknahale Aigi thamoy langtaknahale Aigi punsigi yening tha oiribiyo Kauraro punsida nandu Aigi punsigi yening tha oiribiyo Kauraro punsida nandu Kalli kalli nungsigi ichelse kalli kalli nungsigi ichelse thararoi punsigi naurel oi binanbu yengjage nungshi nungshina nungsibi nangi shatamshe Nangi momo noglakpana tauna Aigi thamoy langtaknahale Aigi thamoy langtaknahale Nangi chamlaba wahay amana Aigi wakhal laytahandare Aigi wakhal laytahandare Asirane nungsiba haibadu Aigi thamoy pungau ngauhale Nangi momo noglak
ꯃꯊꯪꯗ ꯃꯨꯜꯂꯛꯆꯔꯤ ꯑꯩꯗꯤ ꯆꯠꯂꯦ ꯐꯤꯂꯝ ꯑꯁꯤꯗꯒꯤ ꯔꯣꯃꯦꯁ ꯑꯃꯗꯤ ꯑꯥꯔ ꯀꯦ ꯅꯟꯗꯦꯁꯣꯔꯤ ꯑꯅꯤꯒ ꯄꯨꯟꯕ ꯈꯣꯟꯖꯦꯜꯗ ꯑꯃꯔꯖꯤꯠ ꯑꯥꯔ ꯀꯦꯒꯤ ꯃꯌꯦꯛꯇ ꯒꯣꯄꯤ ꯑꯃꯗꯤ ꯁꯣꯂꯦꯟꯗ꯭ꯔꯣ ꯑꯅꯤ ꯄꯨꯟꯅ ꯁꯩꯔꯥꯡꯃꯤꯟꯅꯕ ꯏꯁꯩ ꯑꯃꯈꯛ ꯂꯧꯈꯠꯆꯔꯤ ꯇꯥꯃꯤꯟꯅꯁꯤ Tanawi mai tho yeng bagi pen ba tabar bicin ba ho tathik le bi misna mit pham hong mangam dare ne yeng batamak yeng lak pa lon na tumin nok lak pa kari pok khong chali ba tak lamu yeng batamak yeng lak pa non na tumin nok lak pa kari pau khong chali va tak lamu बसंतगी खैमों जिंगा हाथ बनंगी नापद मुंशी हो नौनम वहाइनी पुनिंग नगी लगता हंदरे यिंग बतमग यिंग लगता लोना तुमिन नोक लगपा करी पाखों चली वा ताक लमू हो यिंग बतमग यिंग लगता लोना तुमिन नोक लगपा करी पाखों चली वा ताक लमू nangna tamna laikraba lapna chakraba inaktagi thamoi khudum shu hauni pakhangi pukning se khangbi yune Nagum thot pinu jani khong phong du te leng bi lu tang ja puthi bi ni ngoni bong bong ting bi yu nang te na wachak parai chanduna mapok langon kayada aigi pukning lai konda nok na khena harauna la chatam la ro nei na ning tam na yeng batamak yeng lakpa lona tumin nok lakpa kari pau khong chali batak lamu mu mon ta mak nok lak pa nu ja puk ning bu gu ri ba kari mi shum lai ba no tak lamu ningsingba mana nungsibani miku mana apambani thamoi mana langtak naraba nungsi marido senglabani tabar bicin ba ho tathik lebi misna mit pham hong mangam dare ne yeng batamak yeng lakpa lona tumin nok lakpa kari pau khong chali batak lamu बसंतगी खैमों जिंगा हाथ
ꯃꯊꯪꯗ ꯂꯧꯈꯠꯆꯔꯤ ꯕꯦꯁ ꯐ꯭ꯔꯦꯟ ꯐꯤꯂꯝ ꯑꯁꯤꯗꯒꯤ ꯄꯨꯁꯄꯔꯥꯅꯤꯅ ꯁꯛꯂꯤꯕ ꯏꯁꯩ ꯑꯃꯈꯛ ꯔꯣꯗꯤꯀꯥꯒꯤ ꯃꯌꯦꯛꯇ ꯂꯥꯏꯖꯤꯠꯇꯦꯅ ꯁꯩꯔꯥꯡꯂꯤꯕ ꯏꯁꯩꯅꯤ ꯇꯥꯃꯤꯟꯅꯁꯤ. ꯊꯃꯣꯏꯅꯨꯡꯗ ꯆꯥꯛꯂꯤꯕ ꯃꯩ ꯆꯥꯛꯁꯦ ꯊꯃꯣꯏꯅꯨꯡꯗ ꯆꯥꯛꯂꯤꯕ ꯃꯩ ꯆꯥꯛꯁꯦ ꯀꯅꯥꯃꯠꯇ ꯈꯪꯍꯟꯗꯅ ꯂꯣꯠꯇꯨꯅ ꯊꯝꯖꯕꯅꯤ ꯑꯗꯨꯕꯨ ꯊꯤꯡꯕ ꯉꯝꯗꯅ ꯁꯤꯟꯊꯔꯛꯂꯤꯅꯤ ꯃꯤꯠꯂꯨꯒꯤ ꯄꯤꯔꯥꯡꯅ ꯉꯁꯤꯗꯤ ꯊꯃꯣꯏꯅꯨꯡꯗ ꯆꯥꯛꯂꯤꯕ ꯃꯩ ꯆꯥꯛꯁꯦ. ꯅꯪꯅ ꯏꯅꯥꯛꯇ ꯂꯦꯞꯂꯕꯗ ꯀꯥꯎꯈꯤ ꯄꯨꯟꯁꯤꯒꯤ ꯑꯋꯥꯕ ꯀꯌꯥ. ꯅꯪꯅ ꯏꯅꯥꯛꯇ ꯂꯦꯞꯂꯕꯗ ꯀꯥꯎꯈꯤ ꯄꯨꯟꯁꯤꯒꯤ ꯑꯋꯥꯕ ꯀꯌꯥ. ꯉꯁꯤꯗꯤ ꯅꯥꯏꯇꯣꯝ ꯇꯥꯔꯕꯗ ꯊꯃꯣꯏꯅ ꯊꯃꯣꯏꯕꯨ ꯇꯠꯇꯅ ꯍꯪꯖꯈꯤ. ꯁꯤꯕꯨ ꯀꯧꯕꯔꯥ ꯅꯨꯡꯁꯤ ꯃꯩꯆꯥꯛ ꯋꯥꯔꯧꯕꯁꯨ ꯊꯝꯂꯔꯣꯏ ꯀꯅꯥꯒꯤ ꯃꯐꯝꯗ. ꯊꯃꯣꯏꯅꯨꯡꯗ ꯆꯥꯛꯂꯤꯕ ꯃꯩ ꯆꯥꯛꯁꯦ. 와, 콩그런 실자문 부저든. ꯅꯪꯅ ꯑꯄꯥꯝꯕ ꯂꯝꯕꯤꯗ ꯆꯠꯈ꯭ꯔꯣ ꯃꯤꯅꯨꯡꯁꯤ ꯈꯪꯗ꯭ꯔꯕ ꯅꯪꯗꯤ. ꯅꯪꯅ ꯑꯄꯥꯝꯕ ꯂꯝꯕꯤꯗ ꯆꯠꯈ꯭ꯔꯣ ꯃꯤꯅꯨꯡꯁꯤ ꯈꯪꯗ꯭ꯔꯕ ꯅꯪꯗꯤ. ꯑꯩꯅꯗꯤ ꯅꯪꯕꯨ ꯈꯥꯝꯂꯔꯣꯏꯅꯦ ꯂꯩꯁꯅꯨ ꯋꯥꯔꯧꯕ ꯀꯌꯥꯗꯤ ꯊꯃꯣꯏꯗ. ꯑꯣꯏꯌꯨ ꯌꯥꯏꯐꯕ ꯅꯪꯒꯤ ꯄꯨꯟꯁꯤ ꯃꯗꯨꯇꯅ ꯑꯣꯏꯖꯒꯦ ꯑꯩꯒꯤꯗꯤ ꯅꯨꯡꯉꯥꯏꯕ. ꯊꯃꯣꯏꯅꯨꯡꯗ ꯆꯥꯛꯂꯤꯕ ꯃꯩ ꯆꯥꯛꯁꯦ. ꯊꯃꯣꯏꯅꯨꯡꯗ ꯆꯥꯛꯂꯤꯕ ꯃꯩ ꯆꯥꯛꯁꯦ ꯀꯅꯥꯃꯠꯇ ꯈꯪꯍꯟꯗꯅ ꯂꯣꯠꯇꯨꯅ ꯊꯝꯖꯕꯅꯤ ꯑꯗꯨꯕꯨ ꯊꯤꯡꯕ ꯉꯝꯗꯅ ꯁꯤꯟꯊꯔꯛꯂꯤꯅꯤ ꯃꯤꯠꯂꯨꯒꯤ ꯄꯤꯔꯥꯡꯅ ꯉꯁꯤꯗꯤ. ꯊꯃꯣꯏꯅꯨꯡꯗ ꯆꯥꯛꯂꯤꯕ ꯃꯩ ꯆꯥꯛꯁꯦ. ꯃꯊꯪꯗ ꯂꯧꯈꯠꯆꯔꯤ ꯕꯁꯟꯇꯒꯤ ꯅꯣꯡꯉꯥꯜꯂꯝꯗꯥꯏ ꯐꯤꯂꯝ ꯑꯁꯤꯗꯒꯤ
माइबम रसिबिना सगलेबे इसै मनाउबे की मयेक्ता RK जितेना सरंगलेबे इसैनि तामिनसे जदन थोखिबा आंगपा काउंद्रब थौदो मंगुंबा था जदन थोखिबा आंगपा काउंद्रब थौदो मंगुंबा
ꯇꯥꯟꯖꯈꯤꯕ ꯏꯁꯩꯁꯤꯒ ꯂꯣꯏꯅꯅ ꯉꯁꯤꯒꯤ ꯑꯣꯏꯅꯗꯤ ꯑꯊꯦꯡꯕꯗ ꯇꯥꯕꯤꯔꯤꯕꯁꯤꯡꯒꯤꯗꯃꯛ ꯊꯝꯖꯔꯤꯕ ꯃꯈꯜ ꯃꯊꯦꯜꯒꯤ ꯏꯁꯩ ꯂꯥꯟꯊꯣꯛꯆꯕ ꯃꯇꯥꯡ ꯑꯁꯤꯗ ꯂꯣꯏꯁꯤꯟꯖꯔꯤ꯫ ꯍꯧꯖꯤꯛ ꯑꯗꯣꯝꯅ ꯇꯥꯕꯤꯔꯤꯕ ꯑꯁꯤ ꯃꯦꯒꯥ ꯍꯔꯁ 32.2 ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯍꯧꯖꯤꯛ ꯃꯤꯀꯨꯞ ꯈꯔꯒꯤ ꯇꯨꯡꯗ ꯁꯣꯏꯗꯅꯃꯛꯀꯤ ꯇꯥꯕ ꯐꯣꯡꯕꯤꯔꯒꯅꯤ ꯂꯦꯠ ꯅꯥꯏꯠ ꯁ꯭ꯇꯣꯔꯤꯒꯤ ꯊꯧꯔꯝꯗ ꯏꯟꯁꯄꯦꯛꯇꯔ ꯇꯌꯥꯏ 94 ꯁꯨꯕ ꯇꯥꯡꯀꯛ ꯊꯧꯔꯝ ꯑꯁꯤꯃꯨꯛ ꯃꯤꯀꯨꯞ ꯈꯔꯗꯪ ꯉꯥꯏꯃꯤꯟꯅꯁꯤ꯫